ꯃꯍꯧꯁꯥ ꯀꯔꯤꯒꯤꯅꯣ ꯅꯪꯅ ꯑꯁꯨꯛ ꯌꯥꯝꯅ ꯍꯣꯡꯍꯜꯂꯤꯕ? ꯑꯄꯤꯛꯄꯅ ꯆꯥꯎꯔꯛꯄ, ꯆꯥꯎꯔꯝꯕꯗꯒꯤ ꯁꯤꯊꯔꯛꯄ, ꯑꯃꯨꯛ ꯃꯥꯡꯈꯤꯕ, ꯆꯠꯈꯤꯕꯅ ꯍꯜꯂꯛꯄ, ꯂꯩꯔꯝꯕꯅ ꯆꯠꯈꯤꯕ, ꯇꯥꯏꯕꯪ ꯃꯥꯒꯤ ꯃꯁꯤꯟꯅꯤ ꯅꯨꯃꯤꯠ ꯑꯗꯣ꯫ ꯇꯥꯔꯝꯗꯥꯏꯒꯤ ꯅꯨꯃꯤꯠꯅ ꯆꯤꯡꯌꯥ ꯊꯥꯡꯂꯛꯄ, ꯇꯥꯝꯅꯥꯅ ꯀꯨꯔꯤ ꯆꯦꯟꯕꯗ ꯁꯅꯥ ꯃꯆꯨꯅ ꯇꯥꯏꯕꯪꯒꯤ ꯂꯦꯡꯂꯤꯕ ꯄꯥꯜꯂꯤꯕ ꯄꯨꯝꯕ ꯂꯣꯏꯅ ꯂꯣꯠꯁꯤꯟꯈ꯭ꯔꯕꯒꯨꯝꯅ ꯎꯍꯜꯂꯤ꯫ ꯇꯣꯝꯕꯗꯣ ꯅꯨꯃꯤꯠ ꯑꯗꯨꯗ ꯀꯕꯣꯛꯂꯩꯒꯤ ꯌꯨꯝꯗ ꯂꯥꯛꯇꯨꯅ ꯃꯄꯥꯕꯨꯡꯒ ꯋꯥꯔꯤ ꯁꯥꯟꯅꯔꯤ꯫ ꯇꯣꯝꯕ, ꯏꯃꯥꯛ ꯂꯥꯛꯂꯤꯗꯅ, ꯂꯥꯛꯑꯣ ꯆꯪꯂꯛꯎ, ꯁꯤꯗ ꯐꯝꯃꯨꯅꯦ꯫ ꯃꯥꯃꯥ, ꯀꯕꯣꯛꯂꯩꯕꯨ ꯀꯗꯥꯏ ꯆꯠꯈꯤ? ꯂꯩꯕꯁꯨ ꯎꯗꯦ꯫ ꯏꯕꯨꯡꯉꯣ ꯇꯣꯝꯕ, ꯏꯆꯥꯗꯣ ꯉꯥꯌꯣꯛ ꯄꯨꯈ꯭ꯔꯤꯗ ꯅꯨꯃꯤꯠ ꯈꯨꯗꯤꯡꯒꯤ ꯅꯣꯡꯃꯅ ꯉꯥ ꯃꯆꯤꯟꯖꯥꯛ ꯊꯥꯔꯤꯕꯅꯤ ꯍꯥꯏ, ꯅꯣꯡꯃꯅ ꯉꯥ ꯌꯦꯡꯂꯤꯕꯅꯤ ꯍꯥꯏ꯫ ꯈꯪꯗ꯭ꯔꯦ ꯏꯕꯨꯡꯉꯣ, ꯃꯥꯒꯤ ꯂꯣꯏꯁꯪꯗ ꯆꯠꯄꯁꯨ ꯊꯋꯥꯏ ꯀꯌꯥ ꯌꯥꯎꯗꯕꯒꯨꯝ, ꯏꯆꯥꯒꯤ ꯃꯇꯧ ꯎꯔꯒ ꯑꯩ ꯇꯧꯐꯝ ꯈꯪꯗꯦ꯫ ꯆꯥꯎ ꯊꯛꯎ ꯍꯥꯏꯕꯁꯨ ꯅꯤꯡꯊꯤ ꯅꯨꯡꯉꯥꯏꯅ ꯌꯥꯗꯕ꯫ ꯃꯥꯃꯥ, ꯀꯔꯤꯁꯨ ꯇꯧꯔꯣꯏꯗ, ꯁꯨꯝꯅ ꯁꯨꯝ ꯆꯥꯅꯤꯡ ꯊꯛꯅꯤꯡꯗꯕ ꯃꯇꯝꯁꯨ ꯂꯩꯕꯅꯤ꯫ ꯑꯗꯨꯝꯅꯁꯨ ꯈꯜꯂꯦꯗ, ꯀꯔꯤꯕꯨꯗꯤ ꯇꯧꯔꯨꯒꯕꯅꯣ, ꯏꯄꯥ ꯏꯆꯥꯗ ꯂꯩꯕꯅꯤ꯫ ꯏꯆꯥꯅ ꯆꯠꯊꯣꯛꯈ꯭ꯔꯒ ꯏꯍꯥꯡ ꯍꯦꯛ ꯍꯥꯡꯕꯗꯨꯗ ꯃꯄꯥ ꯑꯣꯏꯕ ꯑꯩꯇꯅ ꯄꯪꯈꯟ ꯈꯟꯖꯕꯅꯤ꯫ ꯅꯪꯕꯨ ꯆꯨꯝꯅ ꯁꯨꯝ ꯂꯥꯛꯄ꯭ꯔꯣ? ꯀꯗꯥꯏꯗ ꯆꯠꯂꯨꯕꯅꯣꯅꯦ? ꯃꯥꯃꯥ, ꯑꯩꯁꯨ ꯈꯟꯕ ꯌꯥꯕ ꯈꯜꯂꯕ ꯃꯇꯨꯡꯗ ꯃꯥꯝꯃꯒꯤꯗ ꯑꯃꯨꯛꯇꯪ ꯆꯠꯂꯨꯕꯅ ꯆꯨꯝꯕ ꯃꯥꯅꯤ ꯈꯜꯂꯗꯅ ꯃꯥꯝꯃꯒꯤꯗ ꯂꯥꯛꯆꯕꯅꯤ꯫ ꯃꯥꯝꯃꯁꯨ ꯅꯪꯒ ꯋꯥꯔꯤ ꯑꯃꯇꯪꯗꯤ ꯁꯥꯟꯅꯅꯤꯡꯂꯝꯕꯅꯤ꯫ ꯅꯨꯡꯉꯥꯏꯔꯦꯗ꯫ ꯃꯥꯝꯃ, ꯋꯥꯔꯤ ꯑꯃ ꯂꯤꯒꯦꯀꯣ, ꯇꯥꯗꯕꯁꯨ ꯇꯧꯒꯅꯨ꯫ ꯃꯥꯝꯃꯁꯦ ꯅꯪꯒꯤꯗ ꯅꯣꯡꯃ ꯏꯇꯣꯝꯇ ꯂꯥꯛꯂꯝꯕꯅꯤ꯫ ꯏꯃꯥꯄꯨ ꯎꯅꯗꯅ ꯑꯗꯨꯝ ꯍꯜꯂꯤ꯫ ꯆꯥꯟꯕꯤꯗꯨꯅ ꯑꯩꯒꯤ ꯌꯨꯝꯁꯤꯗ ꯈꯔ ꯇꯣꯏꯅ ꯂꯥꯛꯎꯅꯦ ꯏꯕꯨꯡꯉꯣ꯫ ꯃꯥꯃꯥ, ꯅꯨꯃꯤꯠꯇꯣ ꯑꯩ ꯂꯥꯛꯈꯤ꯫ ꯃꯥꯝꯃꯅ ꯂꯤꯕ ꯋꯥꯔꯤ ꯄꯨꯝꯕ ꯑꯩꯅ ꯇꯥꯈꯤ꯫ ꯃꯥꯝꯃꯅ ꯈꯜꯂꯤꯕ ꯋꯥꯈꯜꯗꯣ ꯑꯩ ꯈꯪꯖꯔꯦ ꯃꯥꯝꯃ꯫ ꯏꯕꯨꯡꯉꯣ, ꯏꯃꯥꯛꯀꯤ ꯅꯐꯝꯗ ꯈꯨꯔꯨꯝꯗꯨꯅ ꯍꯥꯏꯖꯔꯤ, ꯋꯥꯐꯝ ꯑꯗꯨꯃꯇꯪꯗꯤ ꯀꯅꯥꯗꯁꯨ ꯐꯣꯡꯗꯣꯛꯄꯤꯒꯅꯨꯀꯣ꯫ ꯏꯉꯥꯎ ꯉꯥꯎꯖꯕꯤ ꯏꯆꯥꯒꯤ ꯅꯨꯡꯁꯤꯕ ꯁꯛꯇꯝ ꯌꯦꯡꯂꯒ ꯑꯩ ꯀꯞꯅꯤꯡꯏ꯫ ꯑꯃꯝꯕꯗ ꯇꯤꯟꯈ꯭ꯔꯕ ꯅꯣꯡꯃ ꯊꯣꯛꯂꯒꯗꯕ ꯊꯧꯗꯣꯛ ꯑꯃꯕꯨ ꯋꯥꯈꯜꯗ ꯁꯥꯒꯠꯂꯨꯕꯗ ꯏꯇꯣꯝꯇ ꯀꯞꯆꯩ꯫ ꯀꯅꯥ ꯇꯥꯔꯤꯗꯒꯦ, ꯀꯅꯥ ꯈꯪꯂꯤꯗꯒꯦ ꯈꯜꯂꯤ꯫ ꯅꯣꯛꯅ ꯀꯠꯂꯤꯕ ꯄꯨꯟꯁꯤꯁꯤꯗ ꯏꯆꯥꯒꯤ ꯈꯟꯕꯗꯅꯦ ꯑꯍꯤꯡꯁꯨ ꯑꯣꯏꯍꯟꯅꯤꯡꯗꯦ, ꯅꯨꯃꯤꯠꯁꯨ ꯇꯥꯍꯟꯅꯤꯡꯗꯦ꯫ ꯑꯍꯤꯡ ꯈꯨꯗꯤꯡ ꯐꯃꯨꯡꯗ ꯂꯣꯡꯅ ꯍꯤꯞꯇꯨꯅ ꯑꯗꯨꯝ ꯈꯜꯂꯤ, ꯑꯗꯨꯝ ꯈꯜꯂꯤ, ꯑꯁꯨꯝ ꯈꯜꯂꯤ, ꯑꯁꯨꯝꯃꯛ ꯈꯜꯂꯤ꯫ ꯀꯔꯝꯕ ꯃꯄꯣꯛꯅꯣ ꯑꯁꯨꯛ ꯋꯥꯅꯕ ꯂꯧꯕꯨꯛ ꯃꯄꯣꯛꯁꯤ? ꯅꯧꯅ ꯎꯂꯦꯟ ꯅꯪꯂꯕꯤ, ꯄꯤꯛꯅ ꯄꯂꯦꯝ ꯀꯥꯏꯅꯈ꯭ꯔꯕꯤ ꯃꯍꯥꯛ ꯆꯠꯈ꯭ꯔꯒꯅꯤ ꯈꯪꯅ ꯈꯪꯅ ꯃꯄꯥ ꯑꯣꯏꯕ ꯑꯩꯅ ꯅꯣꯛꯂꯒ ꯑꯩꯅ ꯀꯞꯂꯤ꯫ ꯃꯄꯥ ꯑꯣꯏꯕ ꯑꯩꯅ, ꯃꯥꯅ ꯅꯣꯛꯂꯒ ꯑꯩꯅ ꯀꯞꯂꯤ, ꯃꯥꯅ ꯍꯔꯥꯎꯔꯒ ꯑꯩꯅ ꯋꯥꯔꯤ꯫ ꯅꯣꯡꯃ ꯂꯥꯛꯂꯒꯗꯕ ꯄꯨꯟꯁꯤꯗꯨꯒꯤ ꯈꯟꯕꯗ ꯇꯨꯝꯗꯅ ꯃꯪꯂꯤꯌꯦ꯫ ꯑꯌꯨꯛꯁꯨ, ꯅꯨꯡꯊꯤꯜꯁꯨ, ꯅꯨꯃꯤꯗꯥꯡꯁꯨ, ꯑꯍꯤꯡꯁꯨ ꯃꯍꯥꯛꯇꯒꯤ ꯈꯟꯕꯗ ꯑꯩ ꯀꯞꯂꯤꯌꯦ꯫ ꯂꯦꯝꯍꯧꯔꯤꯕ ꯄꯨꯟꯁꯤ ꯃꯇꯦꯛꯁꯦ ꯀꯅꯥꯒꯤ ꯈꯟꯗꯨꯅ ꯍꯤꯡꯒꯅꯤ ꯈꯜꯂꯨꯕꯗ ꯑꯩ ꯀꯔꯤꯒꯨꯝꯕ ꯑꯃꯠꯇ ꯈꯟꯅꯤꯡꯗꯦ꯫ ꯀꯅꯥꯒꯤꯗꯃꯛ ꯈꯜꯂꯨꯒꯅꯤ ꯈꯟꯕꯗ ꯑꯩ ꯀꯔꯤꯁꯨ ꯈꯟꯅꯤꯡꯗꯦ꯫ ꯏꯆꯥꯁꯦ ꯋꯥꯖꯔꯛꯄꯤꯅꯤ꯫ ꯀꯔꯝꯅ ꯃꯥꯒꯤ ꯑꯁꯤꯒꯨꯝꯂꯕ ꯁꯛꯇꯝ ꯑꯁꯦ ꯎꯔꯒ ꯃꯥꯝꯃꯅ ꯃꯍꯥꯛꯀꯤ ꯃꯇꯧ ꯑꯁꯦ ꯌꯦꯡꯗꯨꯅ ꯁꯨꯝ ꯂꯩꯕ ꯉꯝꯒꯗꯒꯦ ꯏꯕꯨꯡꯉꯣ? ꯃꯥꯃꯥ, ꯋꯥꯐꯝ ꯑꯃꯈꯛꯇꯪ ꯅꯐꯝꯗ ꯂꯤꯖꯒꯦ ꯍꯥꯏꯗꯅ ꯂꯥꯛꯄꯅꯤ꯫ ꯏꯕꯨꯡꯉꯣ,
ꯄꯣꯡꯕꯗꯤ ꯄꯣꯡꯉꯨꯀꯣ ꯑꯗꯨꯕꯨ ꯊꯋꯥꯏ ꯑꯃ ꯀꯟꯕꯒ ꯄꯨꯟꯁꯤ ꯋꯥꯁꯛ ꯑꯃ ꯉꯥꯛꯄꯒ ꯑꯅꯤꯒꯤ ꯑꯔꯨꯝ ꯑꯌꯥꯡꯗꯨ ꯑꯣꯜꯂꯨꯀꯣ ꯋꯥꯁꯛ ꯉꯥꯛꯄꯅ ꯍꯦꯟꯅ ꯂꯨꯔꯕ ꯏꯃꯥꯒꯤ ꯋꯥꯁꯛ ꯉꯥꯛꯎꯀꯣ ꯊꯋꯥꯏ ꯑꯃ ꯀꯟꯕꯤꯕ ꯄꯥꯝꯂꯕ ꯅꯪꯒꯤ ꯅꯐꯝꯗ ꯃꯤꯑꯣꯏꯕꯒꯤ ꯊꯃꯣꯏ ꯍꯥꯏꯕꯗꯣ ꯃꯆꯦꯠ ꯑꯃꯇꯪ ꯂꯩꯔꯝꯕ ꯊꯣꯛꯂꯕ ꯑꯃꯨꯛꯇꯅꯤ ꯈꯜꯂꯨꯀꯣ ꯅꯨꯡꯁꯤꯕꯤꯌꯨ ꯍꯥꯏꯖꯔꯨꯏ ꯆꯨꯝꯅꯒꯤ ꯃꯤꯅꯨꯡꯁꯤꯒꯤ ꯃꯤꯠꯌꯦꯡ ꯑꯃꯇꯪꯗꯤ ꯇꯥꯟꯖꯥ ꯑꯁꯤꯗ ꯀꯕꯣꯛꯂꯩ ꯂꯥꯛꯄ ꯎꯕꯗ ꯀꯔꯤꯁꯨ ꯈꯪꯗꯕ ꯑꯃꯒꯨꯝꯅ ꯋꯥꯔꯤ ꯁꯥꯔꯝꯕꯗꯣ ꯆꯞ ꯆꯞ ꯂꯦꯞꯅꯩ ꯑꯅꯤꯗꯨ ꯇꯨꯃꯤꯟ ꯇꯨꯃꯤꯟ ꯂꯩ ꯀꯕꯣꯛꯂꯩ ꯇꯣꯝꯕꯕꯨ ꯂꯩꯔꯝꯕ ꯎꯕꯗ ꯍꯔꯥꯎꯕꯅ ꯂꯨꯇꯣꯟ ꯀꯥꯏ ꯄꯥꯕꯨꯡ ꯑꯩꯈꯣꯏꯒꯤ ꯏꯟꯗꯨꯗꯤ ꯅꯨꯃꯤꯠ ꯇꯥꯔꯝꯗꯥꯏꯁꯤꯗ ꯀꯔꯤꯅꯣꯅꯦ ꯄꯥꯕꯨꯡ ꯅꯪꯁꯦ ꯑꯩ ꯌꯥꯝꯅ ꯈꯪꯗꯦ ꯑꯣ ꯑꯥꯗ 이니 코이다 나키 그때 삐기게 똥니 해봐 삐게 또 범미도 라에 고 아마시 락링의 시다 윰데 욕리부도 삐거다나 쑥쑥 싸우보다 오 쑥쑥 싸우보드는 뒤에 숨좀 싸우보도 또 삐닝바 까다이리 nga노 하이든 항바다 마마 마사 마수마변 ngang do wa do aina sum taning do na tawngida mama ai thieng lani satlagi o aina ngang li satli basi si targa khang thieng la lamani khang thieng la lamna ne ba wa satlo khudi ga thini na khong do ning thina thangu ko ka bu lei nang ngang thoruk ba je ting law bu ngak ta asum bayam na hagan bra adui na tieba adudi law nga pharusi pakhatnaga tawini aigi pukhi dagi o aigi pukhi dai natiye nangi pukhi dagi aigi pukhi dagi habdu nang sai lawbra o nangi pukhi do adu dagi nangi pukhi dagi ne nga pharusi mata amani ba abung yum sanglamu nangi ne mathon lungba dalan se masi sanglamu mi sangaga ne mathonje phakine bako yumde sungin hendo unu nangdi paisa mayam lei do badu kolaga tum leyo banang paisa mayam do adu kolaga ne nang paisa mayam do langthoaga satpa ngamroi khamada ne nang siba ngamoi doine banang kabok le nanga da mayam do ubada tomba ngayo pukri tana prap satkre leithok lakpada tomba lermda ubada tana raktuna hema kadai sekhagi torisbu ngai khwai bani nangbo mini wabasi udabani ba in hangen khada su pumina ba yabani ba kabok lei nang mi mang pumang khangti ngangli ni haida pangang nang sidi ba o ikai bian khang khabi mo ni ne pare ikai da oina ikai bi da loi asumna pangang don lai kabok lei ngai pukre ko bi ka phajana simnang khrabun lei khan sure angang ba ngang lei na ba amu ba paring ango lei pa na tik tha karino ba ada phajana sim khrabano ango ba sidi ngawi sigi paring singsi hai palai pan chum launa pali bu mem si ad phajakhrabuno o nang masu lei de ngaw horaba sidagi kundo mapal sidi phajadraba sisu kaya da phajakhrabuno karidi khali aidi karino masum khali bo Haji haibi wani kari khandoino nangna phajai khak hairaga manung de khali do aisu khali ko ai kari gino asokna ngayo pokri mapal sida kabule pambi mayam si pari
ꯍꯌꯦꯡꯋꯥꯏ ꯄꯥꯝꯕꯤꯗꯣ ꯌꯦꯡꯅꯤꯡꯗ꯭ꯔꯁꯨ ꯏꯁꯤꯡꯗ ꯎꯅꯕ ꯍꯥꯏꯗꯅ ꯄꯨꯈ꯭ꯔꯤ ꯃꯄꯥꯟ ꯅꯛꯅ ꯊꯥꯕꯅꯤꯗ ꯀꯅꯥꯅ ꯌꯦꯡꯂꯣꯏꯗꯧꯔꯤꯕ ꯂꯩꯀꯣ ꯌꯥꯝꯅ ꯂꯩ ꯃꯊꯛꯇ ꯍꯧꯕꯗꯣ ꯃꯈꯥꯗꯁꯨ ꯃꯃꯤ ꯑꯣꯏꯅ ꯎꯅꯅꯕ ꯄꯨꯈ꯭ꯔꯤ ꯃꯄꯥꯟ ꯅꯛꯅ ꯊꯥꯕꯅꯤꯕ ꯄꯨꯈ꯭ꯔꯤ ꯃꯄꯥꯟꯁꯤꯗ ꯂꯥꯛꯄꯁꯤꯗꯤ ꯃꯑꯣꯟ ꯃꯑꯣꯟ ꯀꯌꯥꯝꯅ ꯈꯜꯂꯤꯀꯣ ꯑꯩꯅꯦ ꯏꯟꯁꯦ ꯊꯥꯔꯒ ꯉꯥ ꯐꯥꯔꯛꯀꯦ ꯁꯤꯗ ꯁꯨꯝ ꯂꯩꯌꯣꯕ ꯂꯩꯈꯣꯝ ꯇꯩꯅꯦꯕ ꯀꯕꯣꯛꯂꯩ ꯑꯩ ꯉꯥ ꯄꯨꯔꯣꯏꯀꯣ ꯐꯥꯔꯛꯀꯅꯨꯀꯣ ꯑꯩ ꯉꯥ ꯄꯨꯔꯣꯏꯕ ꯐꯥꯔꯛꯀꯅꯣꯕ ꯐꯥꯅꯤ ꯐꯥꯔꯛꯀꯅꯨ ꯍꯥꯏꯕ ꯑꯩꯗꯤ ꯐꯥꯅꯤ ꯍꯥꯏꯁꯤꯅꯤ ꯏꯅꯦꯗꯨ ꯎꯠꯂꯒ ꯑꯩꯅ ꯄꯤꯔꯛꯄꯅꯤ ꯈꯪꯍꯟꯗꯣꯏꯅꯤ ꯑꯁꯨꯝꯅ ꯏꯟ ꯊꯥꯏ ꯁꯣꯜꯂꯤ ꯑꯍꯥꯟꯕ ꯏꯟ ꯁꯣꯟꯃꯛꯇꯗ ꯏꯟ ꯃꯅꯨꯡꯗꯨꯗ ꯉꯥ ꯑꯆꯧꯕ ꯑꯃꯅ ꯐ꯭ꯔꯪ ꯐ꯭ꯔꯪ ꯆꯣꯡꯂꯗꯨꯅ ꯀꯣꯏꯆꯦꯟ ꯆꯦꯜꯂꯤ ꯀꯣꯏꯆꯣꯡ ꯆꯣꯡꯂꯤ ꯄꯨꯝꯂꯥꯡ ꯍꯦꯛ ꯂꯥꯡꯉꯤ ꯏꯃꯥꯏ ꯑꯁꯨꯛ ꯆꯥꯎꯕ ꯉꯥꯁꯤ ꯂꯩꯔꯕꯅꯦꯕ ꯁꯤꯗ ꯂꯩꯔꯤꯁꯤ ꯉꯍꯥꯟꯈꯩ ꯐꯥ ꯐꯪꯄꯣꯟꯇꯦꯕ ꯁꯤꯃ ꯐꯥꯔꯗꯤ ꯌꯥꯔꯦ ꯌꯦꯡꯉꯨ ꯀꯌꯥꯝ ꯆꯥꯎꯈ꯭ꯔꯕꯅꯣ ꯃꯤ ꯀꯌꯥ ꯆꯥꯎꯈ꯭ꯔꯕꯅꯣ ꯅꯍꯥꯟ ꯃꯈꯩꯗꯤꯅꯦ ꯃꯄꯨ ꯂꯩꯇꯗꯅ ꯂꯛꯇ꯭ꯔꯤ ꯃꯥꯅꯦꯕ ꯁꯨꯛ ꯆꯥꯎꯕ ꯉꯥꯁꯦ ꯂꯛꯄꯤ ꯄꯣꯠ ꯅꯠꯇꯦ ꯃꯄꯨꯗꯤ ꯐꯖꯅ ꯅꯤꯡꯂꯝꯃꯤ ꯃꯁꯤ ꯉꯥꯁꯤꯗꯤ ꯑꯁꯨꯝ ꯍꯥꯏꯔꯗꯨꯅ ꯏꯟ ꯆꯤꯡꯈꯠꯂꯤ ꯍꯔꯥꯎ ꯃꯤꯅꯣꯛ ꯇꯝꯂꯗꯨꯅ ꯏꯟ ꯁꯣꯟꯒꯠꯂꯛꯄꯗ ꯉꯥꯒꯤ ꯁꯍꯨꯝ ꯀꯣꯏꯆꯦꯟ ꯆꯦꯟꯕꯒ ꯍꯪꯒꯦꯟꯅ ꯁꯣꯟꯕꯒ ꯍꯪꯒꯦꯟ ꯅꯥꯝꯃ ꯄ꯭ꯔꯦꯛ ꯇꯦꯛꯇꯨꯅ ꯏꯁꯤꯡꯗ ꯖꯝ ꯇꯥꯁꯤꯜꯂꯤ ꯀꯕꯣꯛꯂꯩ ꯏꯁꯤꯡꯗ ꯐꯟ ꯆꯣꯡꯊꯩ ꯉꯥꯗꯨ ꯃꯇꯝꯒꯤ ꯐꯥꯔꯒꯤ ꯐꯥꯕ ꯉꯝꯍꯧꯗꯅ ꯆꯣꯡ ꯐꯜꯂꯗꯨꯅ ꯆꯦꯟꯊꯣꯛꯈꯤ ꯀꯕꯣꯛꯂꯩ ꯋꯥꯈꯜ ꯅꯨꯡꯉꯥꯏꯇꯦ ꯇꯣꯝꯕꯁꯨ ꯇꯧꯔꯤꯕ ꯃꯇꯧꯗꯣ ꯌꯦꯡꯂꯝꯂꯒ ꯄ꯭ꯔꯞ ꯄ꯭ꯔꯞ ꯆꯦꯟꯁꯤꯜꯂꯛꯏ ꯌꯥꯔꯦ ꯂꯧꯅꯤꯡꯗꯕ ꯃꯄꯥ ꯆꯥꯅꯔꯦ ꯑꯩꯅ ꯄꯤꯅꯤꯡꯕ ꯑꯃꯅ ꯂꯧꯅꯤꯡꯗꯕ ꯐꯔꯦ ꯆꯠꯆꯔꯁꯅꯨ ꯆꯠꯂꯣ ꯆꯠꯂꯣ ꯅꯪꯅ ꯈꯜꯂꯤꯗꯣ ꯑꯃꯁꯤꯅ ꯈꯜꯂꯤꯒ ꯆꯥꯅꯔꯦ ꯋꯥꯈꯜ ꯅꯨꯡꯉꯥꯏꯇꯅ ꯏꯁꯤꯡ ꯃꯅꯨꯡꯗ ꯀꯕꯣꯛꯂꯩꯅ ꯂꯩꯕꯗꯨ ꯎꯔꯒ ꯅꯤꯡꯊꯝ ꯊꯥꯁꯤꯗ ꯏꯪꯂꯅꯤ ꯀꯥꯈꯠꯂꯧꯔꯣ ꯍꯥꯏꯕ ꯅꯪ ꯎꯕꯗ ꯑꯩ ꯇꯨ ꯈ꯭ꯌꯥꯎ ꯈ꯭ꯌꯥꯎ ꯆꯨꯡꯉꯦꯕ ꯑꯩꯅ ꯏꯪꯕꯒꯤ ꯋꯥꯕꯤꯌꯨ ꯍꯥꯏꯗꯦ ꯆꯠꯂꯣ ꯅꯪ ꯆꯠꯂꯣꯕ ꯅꯐꯤꯗꯣ ꯂꯣꯏꯅ ꯆꯣꯠꯂꯦꯕ ꯏꯪꯂꯅꯤ ꯍꯥꯏꯕꯅꯤ ꯅꯪꯕꯣ ꯁꯤ ꯑꯩ ꯆꯤꯡꯈꯠꯄꯤꯒꯦ ꯂꯥꯛꯑꯣ ꯁꯣꯝꯗ ꯏꯇꯣꯝꯗ ꯀꯥꯖꯔꯛꯀꯦ ꯃꯤꯎꯈꯤꯅꯤ ꯀꯕꯣꯛꯂꯩ ꯅꯪꯒꯤ ꯅꯤꯡꯉꯥꯏꯁꯤꯗꯤ ꯑꯩꯕꯨ ꯀꯔꯤ ꯍꯥꯏꯗꯣꯏꯅꯣ ꯈꯪꯗ꯭ꯔꯦꯕ ꯁꯤ ꯈꯨꯠꯁꯤ ꯄꯥꯏꯔꯒ ꯀꯥꯈꯠꯂꯛꯑꯣꯕ ꯁꯤꯗꯩꯗ ꯀꯥꯈꯠꯂꯛꯑꯣꯕ ꯑꯁꯣꯝꯗ ꯇꯧꯔꯗꯤ ꯑꯔꯨꯕꯗꯨꯗ ꯏꯪꯉꯅꯤ ꯍꯥꯏꯕꯅꯤ ꯅꯪꯕꯣ ꯑꯩ ꯑꯁꯣꯝꯒꯤ ꯂꯩꯔꯥꯏ ꯑꯅꯦꯝꯕꯁꯦ ꯑꯁꯤꯗ ꯀꯥꯈꯠꯂꯒꯦ ꯅꯪꯁꯤꯗꯤꯕ ꯅꯤꯡꯉꯥꯏ ꯀꯜꯂꯤꯍꯦ ꯑꯣꯏꯕ ꯑꯉꯥꯡꯒ ꯆꯞ ꯍꯦꯛ ꯃꯥꯟꯅꯩ ꯅꯤꯡꯉꯥꯏ ꯑꯣꯏ ꯀꯔꯤ ꯑꯣꯏ ꯀꯕꯣꯛꯂꯩꯗꯣ ꯑꯅꯦꯝꯕ ꯂꯩꯔꯥꯏ ꯇꯝꯅ ꯁꯥꯎꯅꯤꯡꯕꯣꯏ ꯑꯣꯏꯅꯕꯣꯏ ꯇꯧꯔꯗꯨꯅ ꯀꯥꯔꯛꯏ ꯍꯤꯡꯕꯗ ꯂꯣꯏꯔꯅꯤ ꯍꯥꯏꯕꯅꯤ ꯅꯪꯕꯣ ꯅꯨꯡꯁꯤꯠꯁꯨ ꯀꯌꯥ ꯀꯟꯅ ꯁꯤꯠꯂꯤꯕꯅꯣꯕ ꯍꯌꯦꯡꯗꯤ ꯎꯟꯁꯨ ꯇꯥꯗꯣꯔꯤꯕꯅꯤ ꯖꯦꯀꯦꯠ ꯂꯤꯠꯄ ꯑꯩ ꯐꯥꯎꯕꯅꯦ ꯏꯪꯉꯦ ꯍꯥꯏꯕ ꯅꯪꯕꯣ ꯅꯪꯒꯤ ꯅꯇꯧ ꯎꯕꯗ ꯑꯩ ꯏꯪꯕꯗ ꯂꯣꯏꯔꯦꯕ ꯏꯪꯁꯨ ꯏꯪꯉꯦ ꯉꯁꯤꯁꯤ ꯑꯩꯗꯤ ꯏꯪꯕꯤꯗꯦ ꯑꯩꯗꯤ ꯁꯥꯃꯟꯗꯨꯅ ꯅꯨꯃꯤꯠ ꯈꯨꯗꯤꯡ ꯉꯥꯌꯣꯛ ꯄꯨꯈ꯭ꯔꯤꯁꯤꯗ ꯑꯗꯨꯝ ꯂꯨꯞꯂꯤꯅꯤ ꯑꯁꯨꯛ ꯏꯪꯈ꯭ꯔꯕ ꯃꯐꯝꯁꯤꯗ ꯅꯪꯅ ꯅꯨꯃꯤꯠ ꯈꯨꯗꯤꯡꯒꯤ ꯂꯨꯞꯂꯤꯕ ꯌꯥꯔꯦꯕ ꯅꯪꯕꯨ ꯀꯥꯈꯠꯍꯧꯂꯣꯕ ꯏꯔꯅꯩ ꯀꯥꯈꯠꯆꯔꯛꯀꯅꯤꯌꯦ ꯑꯩ ꯈꯟꯕꯤꯅꯨ ꯑꯩꯁꯨ ꯆꯠꯂꯒꯦ ꯍꯥꯏꯕ ꯅꯪꯕꯣ ꯅꯪꯅ ꯆꯠꯂꯒ ꯑꯩꯅ ꯌꯥꯎꯒꯗ꯭ꯔꯣ ꯅꯇꯣꯝꯇ ꯆꯠꯆꯧ ꯅꯇꯣꯝꯇ ꯆꯠꯈꯤꯗꯧꯅꯤ ꯑꯩ ꯆꯠꯂꯒꯦꯀꯣ ꯆꯠꯂꯣ ꯅꯪ ꯂꯩꯍꯧꯔꯣꯀꯣ ꯂꯩꯍꯧꯔꯒꯦ ꯅꯁꯥꯅ ꯌꯥꯔꯕꯣ ꯌꯥꯔꯦ ꯏꯪꯂꯅꯤ ꯀꯥꯈꯠꯂꯣꯕ ꯏꯪꯗꯤꯌꯦ ꯅꯪꯁꯤꯗꯤ ꯃꯇꯥ ꯑꯃꯅꯤ ꯅꯪ ꯃꯥꯅꯤ ꯑꯩꯗꯤ ꯃꯇꯥ ꯑꯃꯅꯤ ꯀꯕꯣꯛꯂꯩ ꯅꯪꯕꯨ ꯑꯩꯒ ꯂꯥꯛꯃꯤꯟꯅꯔꯦ ꯄꯨꯈ꯭ꯔꯤ ꯃꯅꯨꯡꯗꯨꯗ ꯑꯗꯨꯝ ꯂꯩꯍꯧꯔꯣ ꯐꯠꯇ ꯅꯨꯡꯗ ꯊꯣꯛꯑꯣ ꯑꯩꯕꯨ ꯃꯤꯅ ꯀꯔꯤ ꯈꯟꯗꯣꯔꯤꯅꯣ ꯑꯩꯕꯨ ꯅꯨꯡꯉꯥꯏꯔꯣꯏ ꯍꯥꯏꯕꯅꯤ ꯅꯪꯕꯣ ꯀꯥꯈꯠꯂꯣꯕ ꯅꯨꯡꯉꯥꯏꯔꯔꯣꯏꯕ ꯂꯥꯛꯑꯣ ꯍꯧꯒꯠꯂꯣ ꯀꯥꯈꯠꯂꯣꯕꯅꯤ ꯅꯪꯕꯣ ꯁꯦ ꯂꯥꯛꯑꯣꯕ ꯀꯕꯣꯛꯂꯩ ꯆꯥꯅꯃꯛꯀꯤ ꯋꯥꯈꯜ ꯅꯨꯡꯉꯥꯏꯇ꯭ꯔꯦ ꯇꯨꯃꯤꯟ ꯑꯗꯨꯝ ꯀꯥꯈꯠꯂꯛꯂꯒ ꯌꯨꯝꯂꯣꯝꯗ ꯀꯔꯤꯝꯇ ꯍꯥꯏꯔꯝꯗꯅ ꯀꯥꯔꯛꯏ ꯇꯣꯝꯕꯅ ꯊꯦꯝꯃꯤ ꯀꯕꯣꯛꯂꯩ
hayeng lakkeba sida sak charageba nang saunoba ngasi thelani ne tawneba ada su satkadoba mamado wa matang haramgena sanglakpani nawanda su wa ma haramgena tawneba ima su yamna silhoba mani tomba su senabina balaitaba ima do hayeng di sathok loyeba ai soidan lakkeba kabuk lay karisu khumdi to minna dum sati nang sawra noba nang sawnoba ko nang bu sawrabo asengba ai soidan lakkeba nang yum sida lakkani ai bu thajadabro ai lakkeba nang sidi aina haidise amata tadraba natraga tan tasinadrib khangdi kabuk lay karisu tadabi emagun pangsatta sati to mana tanaduna wari pangli dali wa amata ngangdi yum yongnaba laklaga kabuk laydi imung tamna sumdring sangkre mapabung pagi bema nga dubu kayamdi pharaba kadai nu ne amatabu ude ne khumlamde imungda prap sangki kadai dunu ne pia sorpaduga imungda sangsilubudubo na pinnaronga du hongdo payadre nangbo mama isat khage hayeng imaga anganga punna mamgi de laksake imado ngasi thabu yamna silhawi angangdo senabina basulhawdaba yumna silhawi hairabanina chalo mama le horage ko tomba car thauduna satkhre kabuk legi mapabung mathanta sonji pagi bema nangsing awida nangna ngamdri makai he yada nang ningbata thungna pana ngasi phawabani ne nangna di khanglam loi uram nangi damak ipana kayang wabagi haibado mama leitabagi awabu kijedana nang lona wajabado a uini amunna khangine pasumine moi pan mini ne pasu thamoi pan mini ne pagi bema kabuk lay pumso na sanglaklaga asotpa mapi maroldo amata hongdoktana phamungda mamai sat upsinduna aise mapo kayada phatana polaklab egi nuksirabi pana egi damak ada wajari pabungi aningba thungnaba mikup amata su pabungi nafamda awabu utana egi awaba kayase moida losina adum lak ngasi suloli mai saksi madi kanada su khanganda kanada su taktok loli babu nakoina ayu ngandan loli wari ayu khangandana libo wari ayu khange khangminna duna kari kanani honsinna duna kamina badi aidi ngamloi aigi damak kapigano aigi wari liraga harawna nokpiyuko matamai bado kaya waliba aina ngairibasu aigi matamduniko asomdana tombana car thawna mathanta sonsi kabuk lay ai nangwanda wari se ligi khana lakpa ai nungaiti nangna ikhoigi damak khanbada wajabado madugi khalubada adum ningsing nangna ikhoigi damak mateng kaya hama pangli ayuksu nungthilsu numidangsu ikhoigi khanbada nangna wari bado aibu khangdaba manbro ai khangi imana su khangi hangangna su khangi aigi damak aini isu khanti nangi damak kari oikigadagi khanbada moisida ningamdabai makhakse adum tungduna leire aigi
ꯍꯧꯈ꯭ꯔꯕ ꯄꯨꯟꯁꯤ ꯋꯥꯔꯤ ꯃꯈꯥꯛꯁꯤꯗꯩ ꯉꯁꯤꯁꯨ ꯅꯪꯉꯣꯟꯗ ꯂꯤꯊꯣꯛꯄ ꯉꯝꯗꯅ ꯂꯩꯔꯤ ngasisu nangin na pamdat liram ge lakbani haibadi ngamdi khanghodana nangna khudong thiba thoklaba madugi langjabado aina phangadara khanbada khanpam su khangdaba haipam su khangdaba wari simadi nang honda liramdana ngasisu amung lakle kaidongai ligan ningamda wari makhak simadi moida sum udan lak ngasisu lakle nangi nanhak wari ase libadi ngamdana ngasisu nangi nanak tagi ai amung lakle kabuklai nangi nanak tagi ai wari se libo ngamdana ai lakle ko kabuklai ai lakle